साथ बाकी मिल जाए तुम। ꯆꯥꯛ ꯂꯥꯝꯃꯕꯣ ꯅꯪꯁꯨ? ꯃꯌꯥꯝ ꯀꯥꯏ ꯀꯥꯏ ꯄꯨꯁꯜꯂꯛꯏꯕ ꯈꯪꯗꯦꯕꯣ꯫ ꯍꯦꯜꯂꯣ ꯃꯌꯥꯝ, ꯑꯩꯒꯤ ꯅ꯭ꯌꯨ ꯚ꯭ꯂꯣꯒꯇ ꯃꯌꯥꯝꯕꯨ ꯇꯔꯥꯝꯅ ꯑꯣꯛꯆꯔꯤ꯫ ꯑꯗꯣ ꯑꯩ ꯉꯁꯤꯁꯦ ꯎꯗꯥꯔꯕꯣꯟꯒꯤ ꯂꯥꯏ ꯈꯨꯔꯨꯝꯕ ꯆꯠꯂꯨꯒꯦ꯫ ꯑꯗꯣ ꯎꯗꯥꯔꯕꯣꯟꯒꯤ ꯂꯥꯏ ꯈꯨꯔꯨꯝꯕꯗꯣ ꯅꯨꯡꯗꯥꯡꯗ ꯆꯠꯄꯗꯨꯗꯤ ꯃꯤ ꯇꯤꯟꯕꯅꯤꯅ ꯆꯠꯄ ꯐꯪꯉꯣꯏ ꯍꯥꯏꯅꯅꯦ, ꯑꯌꯨꯛꯇ ꯈꯨꯔꯨꯝꯊꯣꯛꯎꯔꯒꯦ ꯍꯥꯏꯅ ꯑꯩꯈꯣꯏ ꯄ꯭ꯂꯥꯅꯤꯡ ꯇꯧꯔꯤꯅꯦꯕ꯫ ꯑꯗꯣ ꯑꯩꯈꯣꯏ ꯏꯅꯥꯎꯄꯤꯁꯤꯡꯒ ꯏꯅꯥꯎꯄꯥꯁꯤꯡꯒ ꯒꯥꯔꯤ ꯃꯆꯥꯗ ꯑꯃꯃꯝ ꯇꯧꯔꯒ ꯅꯞꯄꯒ ꯆꯠꯇꯣꯔꯤꯅꯦꯕꯀꯣ꯫ ꯑꯗꯣ ꯍꯧꯖꯤꯛ ꯑꯩ ꯂꯣꯏꯁꯟꯅ ꯂꯣꯏꯔꯦ꯫ ꯑꯗꯣ ꯑꯩꯒꯤ ꯏꯟꯅꯐꯤꯁꯦ, ꯍꯥꯏꯗꯤ ꯏꯟꯅꯐꯤꯒꯤ ꯆꯥꯅꯕ ꯐꯅꯦꯛ ꯂꯩꯇꯦ, ꯑꯗꯨꯗꯨꯅ ꯑꯩꯅ ꯐꯨꯔꯤꯠꯅ ꯑꯃ, ꯐꯅꯦꯛꯅ ꯑꯃ ꯇꯧꯔꯒ ꯆꯥꯟꯅꯗ꯭ꯔꯁꯨ ꯑꯗꯨꯝ ꯁꯦꯠꯂꯦ, ꯂꯩꯇꯕꯒꯤ ꯊꯣꯛꯄ, ꯍꯥꯏꯗꯤ ꯑꯗꯨꯝ ꯏꯟꯕꯕꯨ ꯌꯥꯔꯗꯤ ꯌꯥꯔꯦ ꯍꯥꯏꯅ꯫ ꯑꯗꯣ ꯍꯧꯖꯤꯛ ꯊꯣꯛꯑꯁꯤ ꯂꯥꯛꯑꯣ꯫ ꯑꯩꯈꯣꯏ ꯍꯧꯖꯤꯛ ꯆꯠꯄꯒꯤ ꯔꯦꯗꯤ ꯑꯣꯏꯔꯦ, ꯃꯤ ꯁꯨꯅꯗ꯭ꯔꯤ꯫ ꯁꯤꯁꯦ ꯏꯃꯥ ꯃꯌꯥꯝ ꯆꯠꯇꯅ ꯍꯧꯖꯤꯛꯁꯦ ꯐꯖꯕꯤ ꯑꯃ ꯂꯩꯔꯦ꯫ ꯃꯅꯤꯡꯗ ꯑꯅꯤꯈꯛ ꯂꯥꯛꯏ꯫ ꯑꯩꯅ ꯑꯩꯈꯣꯏꯒꯤ ꯏꯅꯥꯎꯅꯨꯄꯥꯒ꯫ ꯃꯌꯥꯝ ꯏꯁꯇꯦꯛ ꯑꯃꯗꯤ ꯎꯞꯆꯔꯦ꯫ ꯑꯗꯣ ꯑꯩꯈꯣꯏ ꯃꯌꯥꯝ ꯍꯧꯖꯤꯛ ꯕꯥꯗ꯭ꯔꯤꯗ ꯂꯩꯌꯦꯕꯀꯣ꯫ ꯑꯗꯣ ꯍꯤꯔꯣ ꯑꯃ ꯂꯥꯛꯇ꯭ꯔꯤ꯫ ꯍꯤꯔꯣ ꯑꯃ ꯂꯥꯛꯇ꯭ꯔꯤ꯫ ꯄꯥꯔꯠꯅꯔ ꯑꯃ ꯑꯗꯨ ꯉꯥꯏꯔꯤ꯫ साथ बाकी मिल जाए तुम। ꯑꯗꯣ ꯑꯩꯈꯣꯏ ꯕꯥꯗ꯭ꯔꯤꯒꯤꯁꯨ ꯀꯟꯅ ꯁꯦꯝ ꯁꯥꯕ ꯃꯌꯥꯝ ꯍꯧꯔꯦ꯫ ꯑꯗꯨ ꯗꯨꯀꯥꯟ, ꯑꯗꯩ ꯁꯣꯝꯗꯁꯨ ꯑꯩꯈꯣꯏ ꯍꯤꯔꯣꯁꯦ ꯉꯥꯏꯕꯗ ꯊꯦꯡꯖꯔꯕꯅꯤ꯫ ꯒꯣꯀꯨꯜ, ꯒꯣꯀꯨꯜ꯫ ꯑꯗꯣ ꯃꯌꯥꯝ ꯂꯥꯛꯑꯕꯅꯤꯅ ꯑꯩꯈꯣꯏꯁꯨ ꯆꯠꯂꯦ, ꯃꯣꯗ꯭ꯔꯥꯄꯨꯜ ꯌꯧꯔꯦ꯫ ꯑꯗꯣ ꯑꯩꯈꯣꯏ ꯃꯌꯥꯝ ꯆꯠꯃꯤꯟꯅꯩꯁꯦ ꯀꯌꯥ ꯅꯨꯡꯉꯥꯏꯇ꯭ꯔꯁꯦ, ꯏꯆꯤꯟ ꯏꯅꯥꯎ ꯉꯥꯛꯇꯅꯤ꯫ ꯍꯥꯏꯗꯤ ꯑꯇꯣꯞꯄ ꯅꯨꯄꯥ ꯑꯝꯇ ꯌꯥꯎꯗꯦ, ꯈꯨꯟꯒꯤ ꯏꯆꯤꯟ ꯏꯅꯥꯎ, ꯏꯄ꯭ꯋꯥ, ꯏꯅꯥꯎꯅꯨꯄꯤ ꯁꯨꯃꯥꯏꯅ ꯆꯠꯄ ꯀꯥ ꯍꯥꯏꯁꯦ, ꯍꯥꯏꯗꯤ ꯈꯪꯗꯦ, ꯑꯇꯩ ꯀꯔꯝꯕ ꯃꯇꯝꯗ ꯐꯪꯗꯣꯏꯕ ꯅꯠꯇ꯭ꯔꯥ? ꯁꯨꯃꯥꯏꯅ ꯄꯨꯟꯅꯒ ꯆꯠꯄ ꯍꯥꯏꯁꯦ, ꯃꯥꯟꯅꯅ ꯊꯕꯛ ꯇꯧꯕ ꯍꯥꯏꯁꯦ ꯗꯤꯁꯥ ꯃꯇꯝꯗ ꯅꯨꯡꯉꯥꯏꯌꯦꯕꯀꯣ꯫ ꯑꯗꯨꯅ ꯑꯩꯈꯣꯏ ꯄꯨꯝꯅꯃꯛ ꯃꯥꯟꯅꯗꯅ, ꯑꯗꯣ ꯑꯩꯗꯤ ꯆꯠꯂꯔꯣꯏ ꯍꯥꯏꯅ ꯇꯧꯕꯅꯦ, ꯈꯪꯕ꯭ꯔꯥ? ꯑꯁꯦꯡꯕꯗꯗꯤ ꯑꯩꯒꯤ ꯒꯥꯔꯤ ꯐꯪꯗꯗꯅꯀꯣ, ꯑꯗꯩꯗꯤ ꯑꯩ ꯏꯅꯥꯎꯄꯥꯅ, ꯏꯅꯥꯎꯄꯥꯁꯨ ꯆꯠꯀꯅꯤ ꯍꯥꯏꯅ ꯍꯥꯏꯕꯗꯨꯒ ꯑꯩꯒꯤꯗꯤ ꯐꯔꯦ ꯆꯠꯂꯁꯦ ꯍꯥꯏꯅ꯫ ꯑꯗꯣ ꯐꯥꯏꯅꯦꯜꯂꯤ ꯑꯩꯈꯣꯏ ꯎꯗꯥꯔꯕꯣꯟ ꯌꯧꯔꯦ꯫ ꯁꯨꯝ ꯁꯨꯝ ꯂꯥꯛꯄꯗ ꯎꯗꯥꯔꯕꯣꯟꯒꯤ ꯁꯨꯃꯥꯏꯅ ꯁꯥꯔꯦ꯫ ꯑꯗꯩ ꯉꯥꯏꯍꯥꯛ ꯋꯥꯊꯤ ꯇꯥꯔꯦ꯫ ꯁꯦ, ꯑꯝꯇꯪ꯫ ꯁꯦ, ꯃꯤꯡ ꯂꯩꯐꯝꯗꯣ ꯑꯝꯇꯪ ꯇꯥꯛꯄꯤꯁꯤ꯫ ꯀꯗꯥꯏꯗꯅꯣ? ꯁꯦ, ꯑꯩꯈꯣꯏ ꯄꯥꯈꯪ ꯑꯔꯤꯕ ꯆꯍꯤ ꯌꯧꯁꯜꯂꯦ꯫ ꯅꯨꯄꯤ ꯀꯩꯅꯣ ꯇꯧꯕ ꯂꯨꯍꯣꯡ, ꯑꯩ ꯃꯥꯡꯗ ꯑꯦꯔꯥ꯫ ꯑꯩꯈꯣꯏ ꯂꯥꯛꯏꯁꯦ꯫ ꯁꯤ ꯃꯅꯨꯡ ꯆꯪꯉ ꯌꯦꯡꯍꯜꯂꯛꯀꯦ ꯑꯩꯈꯣꯏ꯫ ꯁꯦ, ꯇꯣ ꯑꯥꯗ ꯆꯪꯐꯝ ꯂꯩꯔꯦ꯫ ꯉꯁꯤꯗꯤ ꯕ꯭ꯂꯣꯛ ꯑꯅꯤ ꯐꯨꯒꯥꯏꯅꯔꯅꯤ ꯑꯩ ꯁꯨꯝ ꯈꯟꯖꯕꯗꯣꯀꯣ ꯃꯌꯥꯝ꯫ ꯁꯦ, ꯁꯦꯡꯅ ꯍꯥꯏꯔꯕꯗ ꯑꯩꯁꯨ ꯁꯤꯡꯒꯜꯅꯤꯀꯣ꯫ ꯑꯩꯁꯨ ꯂꯩꯔꯗꯤ ꯑꯝꯇꯪ, ꯑꯝꯇꯪ, ꯑꯝꯇꯪ ꯄꯨꯖꯥ ꯀꯣꯏꯃꯤꯟꯅꯅꯕ ꯃꯊꯪ ꯆꯍꯤꯗ꯫ ꯁꯦꯜꯐꯤ ꯀꯟꯅ ꯂꯧꯅꯔꯤ ꯏꯅꯥꯎꯄꯥꯁꯤꯡ꯫ ꯐꯣꯇꯣ ꯀꯥꯞꯄꯛꯀꯦ꯫ ꯇꯥꯇꯣꯟ, ꯇꯥꯇꯣꯟ꯫ ꯁꯦꯜꯐꯤ ꯃꯆꯥ ꯑꯝꯇꯪ ꯂꯧꯈꯤꯒꯦ ꯃꯌꯥꯝ꯫ ꯑꯩꯈꯣꯏꯅ ꯂꯩꯔꯝꯕꯗꯤ ꯂꯨꯍꯣꯡ ꯀꯣꯏꯔꯤꯌꯦ ꯀꯟꯅ꯫ ꯂꯨꯍꯣꯡ ꯀꯣꯏꯔꯤ ꯀꯟꯅ꯫ ꯑꯗꯨꯒ ꯃꯌꯥꯝ, ꯍꯧꯖꯤꯛ ꯑꯩꯈꯣꯏ ꯃꯅꯨꯡꯗ ꯆꯪꯉꯦꯕꯀꯣ꯫ ꯑꯗꯣ ꯃꯅꯨꯡꯗ ꯆꯪꯉꯒ ꯀꯌꯥꯝ ꯐꯖꯩ, ꯑꯩꯗꯤ ꯎꯕꯗ ꯑꯁ ꯈꯨꯐꯖ ꯑꯃ ꯑꯣꯏꯌꯦ, ꯂꯪꯇ꯭ꯔꯤꯛꯀ ꯂꯪꯉꯗꯅ, ꯍꯥꯏꯗꯤ ꯌꯥꯝ ꯐꯖꯕ ꯍꯥꯏꯗꯣ ꯑꯣꯏꯌꯦꯕ꯫ ꯑꯗꯨꯒ ꯑꯩꯈꯣꯏ ꯁꯤꯒ ꯃꯌꯥꯝꯅ ꯍꯥꯏꯗꯤ ꯌꯦꯡꯉꯦ ꯉꯥꯏꯍꯥꯛ, ꯑꯗꯨꯒ ꯑꯩ ꯐꯣꯇꯣ ꯀꯥꯞꯅꯕꯣ ꯈꯣꯠꯅꯕꯣ ꯇꯧꯔꯦ꯫ ꯑꯩꯒꯤ ꯇ꯭ꯔꯥꯏꯄꯣꯗ ꯑꯃ ꯊꯨꯒꯥꯏꯕꯤꯈꯔꯦꯁꯦ꯫ ꯌꯥꯗ꯭ꯔꯒ ꯒꯤꯐ ꯑꯃ ꯇꯧꯕꯤꯔꯝꯃꯣ ꯑꯗ꯫ ꯑꯗꯣ ꯌꯦꯡꯉꯨ ꯃꯌꯥꯝ, ꯂꯥꯏꯁꯦ ꯌꯦꯡꯍꯜꯂꯛꯀꯦ, ꯀꯌꯥꯝ ꯐꯖꯩ꯫ ꯐꯖꯗ꯭ꯔꯥ ꯃꯌꯥꯝ? ꯑꯗꯣ ꯑꯩꯗꯤꯅꯦ, ꯍꯥꯏꯗꯤ ꯎꯗꯥꯔꯕꯣꯟꯒꯤ ꯁꯨꯛ ꯌꯥꯝ ꯇꯧꯈꯤꯕꯁꯦ, ꯑꯩ ꯎꯗꯥꯔꯕꯣꯟꯒꯤ ꯑꯝꯐꯥꯎ ꯂꯥꯛꯇꯦꯕꯀꯣ꯫ ꯍꯟꯗꯛ ꯂꯥꯛꯏꯁꯤꯅꯤ꯫ ꯃꯌꯥꯝ, ꯃꯅꯤꯡꯗ ꯃꯤ ꯌꯥꯝ ꯂꯩ ꯌꯦꯡꯉꯨ꯫ ꯁꯅꯥꯃꯍꯤ ꯆꯪꯗꯦ꯫ ꯑꯩꯈꯣꯏꯅ ꯈ꯭ꯋꯥꯏ ꯃꯃꯥꯡꯗꯅꯤ ꯂꯩ ꯂꯥꯏ ꯈꯨꯔꯨꯝꯕ꯫ ꯚꯤꯗꯤꯑꯣꯔꯣ? ꯍꯣꯏ꯫ ꯃꯌꯥꯝ ꯀꯅꯥꯅꯣ ꯌꯦꯡꯉꯨ꯫ ꯑꯣꯈꯥꯛ ꯀꯨꯏꯔ ꯃꯇꯨꯡꯗ ꯐꯪꯅꯔꯦ꯫ ꯑꯩ ꯚꯤꯗꯤꯑꯣ ꯅꯝꯃꯦ, ꯀꯦꯃꯦꯔꯥ ꯀꯥꯏꯅꯣ ꯁꯤꯔꯣ? ꯍꯣꯏ꯫ ꯀꯩꯅꯣ? ꯑꯩ ꯅꯝꯗ꯭ꯔꯦ ꯚꯤꯗꯤꯑꯣꯒ꯫ ꯀꯩꯅꯣ? ꯃꯌꯥꯝꯁꯦ ꯌꯦꯡꯉꯨ, ꯌꯥꯝ ꯃꯨꯁꯟꯗ꯭ꯔꯣ, ꯃꯨꯁꯟꯗ꯭ꯔꯣ? ꯃꯨꯁꯟꯕꯅꯦ ꯁꯤ ꯃꯥꯟꯅ ꯇꯧꯋꯤ꯫ ꯀꯥꯏ ꯀꯥꯏ ꯆꯠꯂꯤꯅꯣ? ꯁꯤꯒ ꯑꯍꯥꯟꯕꯗ ꯑꯩꯗꯤ ꯆꯤꯡꯂꯒ ꯁꯤꯜꯆꯔ ꯁꯣꯝꯗ ꯕꯤꯜ ꯄꯥꯔꯛ ꯆꯠꯂꯨꯔꯅꯤ꯫ ꯃꯥꯏ ꯚꯤꯗꯤꯑꯣꯁꯦ ꯌꯦꯡꯉꯣ꯫ ꯑꯩꯅ ꯐꯦꯠ ꯂꯨꯄꯥ ꯆꯠꯄ ꯉꯝꯗ꯭ꯔꯦ꯫ ꯍꯣꯏ, ꯍꯧꯖꯤꯛ ꯀꯆꯀꯥꯅꯤꯗ ꯑꯃꯨꯛ ꯈꯨꯔꯝꯃꯨꯔꯒꯦ ꯉꯥꯏꯍꯥꯛ꯫ ꯅꯨꯡꯁꯥꯗ ꯀꯟꯅ ꯆꯠꯂꯤ ꯑꯩꯈꯣꯏ ꯃꯌꯥꯝ꯫ ꯈꯔ ꯑꯃꯗꯤ ꯃꯃꯥꯡꯗ ꯍꯥꯏꯒꯠꯈ꯭ꯔꯦ꯫ ꯑꯗꯣ ꯌꯦꯡꯃꯤꯟꯅꯁꯤ꯫ ꯑꯩꯈꯣꯏꯒ ꯉꯥꯏꯗꯉꯩ ꯍꯟꯅ ꯇꯨꯅꯒ ꯌꯦꯡꯅꯉꯩ ꯆꯠꯈ꯭ꯔꯤꯁꯦ ꯌꯦꯡꯉꯣ, ꯑꯥꯗ ꯍꯦꯔꯣ ꯍꯦꯔꯣꯏꯟ ꯑꯍꯨꯝ ꯃꯔꯤꯈꯛꯁꯦ꯫ ꯒꯣꯀꯨꯜ꯫ ꯑꯗꯣ ꯃꯌꯥꯝ ꯍꯧꯖꯤꯛ ꯀꯆꯀꯥꯟꯗꯤ ꯃꯟꯗꯤꯔ ꯌꯧꯔꯦꯕꯀꯣ꯫ ꯑꯗꯣ ꯃꯌꯥꯝꯁꯨ ꯂꯥꯏ ꯈꯨꯔꯨꯝꯕꯒꯤ ꯂꯥꯛꯅꯔꯝꯃꯤ꯫ ꯑꯗꯨꯗꯒꯤꯗꯤ ꯑꯩꯈꯣꯏ ꯍꯧꯖꯤꯛ ꯗꯥꯏꯔꯦꯛ ꯍꯥꯏꯗꯤ ꯗꯤꯌꯥ ꯀꯔꯤ ꯀꯔꯥꯡ ꯂꯩꯕ, ꯑꯗꯩ ꯍꯩꯔꯨꯛꯀ ꯌꯣꯟꯕ ꯃꯐꯝ ꯊꯤꯔꯒ ꯆꯠꯂꯦ꯫ ꯑꯗ ꯆꯠꯂꯒ ꯗꯤꯌꯥ ꯂꯧꯔꯦ ꯑꯩꯈꯣꯏꯒꯤ ꯑꯃꯃꯝ ꯇꯧꯅ꯫ ꯑꯗꯨꯒ ꯃꯤ ꯃꯌꯥꯝ ꯇꯤꯜꯂꯤ, ꯍꯥꯏꯗꯤ ꯇꯤꯟꯕꯕꯨꯗꯤ ꯀꯧꯔꯝꯃꯣꯏꯕꯀꯣ, ꯑꯗꯣ ꯑꯩꯒꯤ ꯃꯤꯠꯇꯗꯤ ꯇꯤꯟꯕ ꯀꯧꯋꯦ, ꯑꯩ ꯎꯗꯕꯅꯤꯅ꯫ ꯑꯗꯣ ꯍꯧꯖꯤꯛ ꯑꯩꯈꯣꯏ ꯂꯐꯣꯏ ꯀꯔꯤ ꯀꯔꯥꯡ ꯂꯩꯒꯦ ꯇꯧꯔꯤ꯫ ꯑꯗꯨꯒ ꯁꯤꯒꯤ ꯅꯦꯅꯦꯁꯦ ꯃꯩꯇꯩꯅꯦꯕꯀꯣ, ꯃꯥꯅꯁꯨ ꯍꯥꯏꯔꯤꯕ ꯃꯅꯨꯡꯗ ꯃꯣꯕꯥꯏꯜ ꯀꯔꯤ ꯀꯔꯥꯡ ꯆꯦꯛꯁꯜꯂꯨ ꯈꯣꯠꯆꯜꯂꯨ ꯍꯥꯏꯅ ꯍꯥꯏꯕꯤꯔꯤꯕꯅꯦ꯫ ꯑꯗꯣ ꯑꯩꯈꯣꯏ ꯅꯝꯃ ꯎꯔꯦ, ꯅꯝꯃ ꯎꯕꯗ ꯑꯩꯅ ꯚꯤꯗꯤꯑꯣ ꯂꯧꯍꯧꯔꯤꯅꯤ꯫ ꯑꯗꯨꯒꯒꯤ ꯑꯩꯈꯣꯏ ꯂꯥꯏ ꯈꯨꯔꯨꯝꯕ ꯆꯪꯉꯛꯑꯦ꯫ ꯑꯗ ꯆꯪꯉꯒ ꯉꯥꯏꯍꯥꯛ ꯂꯥꯏ ꯈꯨꯔꯨꯝꯃꯦ, ꯍꯩꯔꯨꯛ ꯀꯠꯂꯝꯃꯦ, ꯃꯤ ꯇꯤꯟꯕꯅꯤꯅ꯫ ꯑꯗꯣ ꯑꯩꯈꯣꯏ ꯍꯧꯖꯤꯛ ꯙꯨꯞ ꯊꯥꯒꯦꯅ ꯇꯧꯔꯤꯅꯤ꯫ ꯑꯗꯣ ꯃꯣꯏꯒꯤ ꯙꯨꯞ ꯊꯥꯐꯝ ꯇꯣꯉꯥꯟꯅ ꯁꯨꯃꯥꯏꯅ ꯌꯨꯝꯕꯤ ꯑꯃ ꯂꯩꯌꯦꯕꯀꯣ, ꯗꯤꯌꯥ ꯀꯔꯤ ꯀꯔꯥꯡ ꯊꯥꯐꯝ꯫ ꯑꯗꯨꯒꯤꯗꯣ ꯑꯩꯈꯣꯏ ꯊꯥꯔꯦ, ꯗꯤꯌꯥꯁꯨ ꯁꯤꯒ ꯊꯥꯕꯤꯔꯝꯃꯦ, ꯑꯗꯩꯗꯤ ꯑꯒꯣꯔꯁꯨ ꯁꯤꯒ ꯊꯥꯕꯤꯔꯝꯃꯦ꯫ ꯃꯣꯏ ꯄꯨꯝꯅꯃꯛꯅꯦ ꯈꯪꯕ꯭ꯔꯥ, ꯃꯥꯏ ꯃꯥꯏ ꯊꯥꯔꯝꯃ ꯂꯣꯏ ꯆꯠꯈ꯭ꯔꯦꯕ꯫ ꯑꯩꯅꯅꯦ ꯈꯪꯕ꯭ꯔꯥ, ꯏꯇꯣꯝꯇꯅꯦ, ꯍꯥꯏꯗꯤ ꯃꯩ ꯑꯃꯨꯛ ꯆꯥꯛꯈꯠꯂꯛꯀꯅꯤ, ꯁꯣꯝꯗꯒꯤ ꯑꯃꯨꯛ ꯆꯥꯛꯈꯠꯂꯛꯀꯅꯤ ꯉꯝꯗꯗꯅ ꯏꯇꯣꯝꯇ ꯉꯥꯏꯍꯧꯔꯦ ꯈꯪꯉꯕ꯫ ꯑꯗ ꯑꯩꯗꯤ ꯑꯩ ꯐꯖꯅ ꯑꯩ ꯏꯇꯣꯝꯇ ꯉꯥꯏꯔꯕꯅꯤꯅ ꯅꯦꯅꯥ ꯇꯥꯅ ꯈꯨꯔꯝꯃꯦ꯫ ꯑꯗꯨꯒ ꯑꯩꯈꯣꯏ ꯕꯥꯕꯨꯊꯣꯏꯅ ꯑꯩꯒꯤ ꯚꯤꯗꯤꯑꯣ ꯂꯧꯕꯤꯔꯝꯃꯤ꯫ ꯌꯥꯝ ꯅꯨꯡꯁꯤ ꯕꯥꯕꯨꯊꯣꯏꯁꯦ, ꯑꯗꯣ ꯑꯩꯒꯤ ꯇ꯭ꯔꯥꯏꯄꯣꯠꯁꯨ ꯊꯨꯒꯥꯏꯕꯤꯈ꯭ꯔꯦ ꯃꯥꯅ꯫ ꯑꯗꯨꯗꯩꯗꯤ ꯑꯩꯈꯣꯏ ꯑꯗꯣ ꯑꯩꯈꯣꯏ ꯍꯧꯖꯤꯛ ꯈꯨꯔꯨꯝꯕ ꯂꯣꯏꯔꯅꯤ꯫ ꯑꯩꯈꯣꯏ ꯍꯧꯖꯤꯛ ꯑꯃꯨꯛ ꯀꯩꯅꯣꯗ ꯆꯠꯇꯣꯏꯅꯤ꯫ ꯁꯤꯟꯗꯨꯔ ꯅꯝꯃꯣꯏꯗ꯭ꯔꯣ? ꯄꯥꯟꯊꯣꯏꯕꯤꯗ꯫ ꯄꯥꯟꯊꯣꯏꯕꯤ ꯑꯃꯨꯛ ꯈꯨꯔꯨꯝꯕ ꯆꯠꯂꯅꯤ꯫ ꯑꯗꯨꯒ ꯍꯧꯖꯤꯛ ꯀꯩꯅꯣꯝ ꯇꯧꯏ꯫ ꯑꯗꯣ ꯑꯩꯗꯤ ꯉꯥꯏꯍꯥꯛ ꯐꯝꯃꯦ, ꯐꯝꯃꯒ ꯑꯗꯣ ꯑꯩꯒꯤꯗꯤ ꯌꯥꯝꯅ ꯀꯨꯏꯅ ꯂꯩꯕ ꯌꯥꯗꯦ ꯍꯥꯏꯅ ꯑꯩꯈꯣꯏ ꯄꯥꯟꯊꯣꯏꯕꯤ ꯇꯝꯅ ꯆꯠꯂꯦ꯫ ꯑꯗꯩꯗꯤ ꯄꯥꯟꯊꯣꯏꯕꯤ ꯃꯐꯝ ꯌꯧꯔꯦ꯫ ꯄꯥꯟꯊꯣꯏꯕꯤꯁꯦ ꯃꯣꯏ ꯍꯦꯛ ꯁꯣꯔꯣꯛ ꯃꯄꯥꯟꯗ ꯂꯥꯠꯂꯝꯃꯦꯕꯀꯣ, ꯄꯥꯗꯨꯒꯣꯔꯒꯤ ꯈꯨꯟꯗ ꯆꯪꯐꯝꯗ ꯅꯠꯇꯕ, ꯍꯥꯏꯗꯤ ꯃꯣꯏꯒꯤ ꯈꯨꯟꯒꯤ ꯀꯩ ꯍꯥꯏꯗꯣꯏꯅꯣ ꯈꯪꯗ꯭ꯔꯦꯗ, ꯑꯗꯣ ꯂꯥꯠꯂꯝꯃꯦ꯫ ꯑꯗꯣ ꯑꯩꯈꯣꯏ ꯆꯪꯉꯦ, ꯆꯪꯉꯒ ꯁꯨꯃꯥꯏꯅꯒ ꯂꯩꯔꯝꯃꯤ, ꯀꯩꯒꯤꯅꯣꯗꯤ ꯑꯗꯨꯗꯤ ꯈꯪꯖꯗ꯭ꯔꯦ ꯑꯩꯁꯨ꯫ ꯑꯗꯩꯗꯤ ꯆꯪꯉꯒ ꯐꯖꯅ ꯇꯧꯅ ꯑꯩꯈꯣꯏ ꯃꯌꯥꯝ ꯇꯧꯅ ꯑꯩꯈꯣꯏꯅ ꯑꯥꯗꯒꯤ ꯂꯩꯔꯛꯄ ꯍꯩꯔꯨꯁꯤꯡꯗꯣ ꯑꯥꯗꯒꯤ ꯆꯥꯝꯊꯣꯛꯑꯒ ꯄꯨꯔꯛꯑꯦꯕꯀꯣ꯫ ꯑꯗꯨꯒ ꯄꯥꯟꯊꯣꯏꯕꯤꯗ ꯀꯠꯂꯦ꯫ ꯃꯣꯏ ꯇꯥꯏꯔꯦꯡ ꯄꯣꯡꯐꯥꯏꯒ ꯆꯥꯏꯊꯣꯛꯄꯤꯔꯦ, ꯑꯃꯥꯡ ꯑꯁꯦꯡ ꯁꯦꯡꯗꯣꯛꯇꯅ꯫ ꯑꯗꯨꯗꯩꯗꯤ ꯑꯩꯈꯣꯏ ꯃꯌꯥꯝ ꯄꯨꯟꯅ ꯀꯦꯟꯗꯜꯒ ꯑꯒꯔꯕꯇꯤꯒ ꯇꯧꯔꯒ ꯐꯖꯅ ꯄꯥꯟꯊꯣꯏꯕꯤ ꯏꯃꯥꯁꯦ ꯈꯨꯔꯨꯝꯃꯦꯕꯀꯣ꯫ ꯑꯗꯣ ꯑꯁꯤꯒꯁꯨ ꯁꯨꯝ ꯇꯧꯕ ꯈꯪꯕ꯭ꯔꯥ, ꯃꯣꯏ ꯃꯌꯥꯝꯁꯤꯅꯅꯦ ꯀꯦꯟꯗꯜ ꯀꯔꯤ ꯀꯔꯥꯡ ꯂꯣꯏꯅ ꯊꯥꯅ ꯂꯣꯏꯈ꯭ꯔꯁꯨꯅꯦ, ꯑꯩꯅꯅꯦ ꯀꯩꯒꯤꯅꯣ ꯈꯪꯗꯦ, ꯀꯦꯟꯗꯜꯁꯦ ꯌꯨꯡꯉ ꯇꯥꯔ, ꯌꯨꯡꯉ ꯇꯥꯔ, ꯌꯨꯡꯉ ꯇꯥꯔ ꯅꯝꯐꯨꯗꯅꯦ ꯈꯪꯉꯕ, ꯌꯨꯡꯉ ꯌꯨꯡꯉꯒ ꯊꯝꯃꯕꯅꯦꯕ꯫ ꯑꯩꯅ ꯁꯨꯝ ꯑꯁꯤꯒꯁꯨ ꯑꯗꯨꯝ ꯂꯥꯁ ꯑꯣꯏꯍꯧꯔꯦꯕꯀꯣ꯫ ꯌꯦꯡꯉꯨ ꯃꯌꯥꯝ꯫ ꯑꯗꯨꯅꯤ ꯃꯌꯥꯝ, ꯁꯤꯒꯁꯨ ꯁꯨꯝ ꯑꯩ ꯂꯥꯁꯇ ꯇꯥꯍꯧꯔꯦ꯫ ꯂꯥꯁꯇ ꯑꯩ ꯏꯇꯣꯝꯇ ꯁꯨꯝ ꯆꯥꯅꯤꯡ ꯇꯥꯅ ꯈꯨꯔꯝꯃꯦ꯫ ꯑꯗꯣ ꯑꯩ ꯈꯨꯔꯝꯕꯗ ꯚꯤꯗꯤꯑꯣꯒ ꯂꯧꯅ ꯂꯩꯔꯝꯃꯤ, ꯑꯩꯗꯤ ꯈꯪꯗꯦ꯫ ꯑꯗꯩ ꯃꯥꯂꯦꯝ ꯂꯩꯁꯥ ꯅꯝꯕꯤꯔꯦ꯫ ꯃꯥꯂꯦꯝ ꯂꯩꯁꯥ ꯅꯝꯂꯣꯏꯔꯒ ꯃꯣꯏ ꯈꯦꯆꯤꯒ ꯑꯗꯨꯒꯒꯤꯗꯤ ꯍꯩꯔꯨ ꯈꯔꯒ ꯇꯧꯔꯒ ꯑꯩꯈꯣꯏ ꯃꯌꯥꯝꯗ ꯄꯤꯔꯦ꯫ ꯑꯗꯨꯒ ꯄꯤ ꯂꯣꯏꯔꯒ ꯃꯣꯏꯗꯤ ꯐꯝꯃꯒ ꯀꯟꯅ ꯆꯥꯅꯔꯤꯑꯕꯀꯣ꯫ ꯆꯥꯕꯗꯃꯛꯇꯁꯨ ꯂꯥꯛꯄ ꯃꯤꯁꯨ ꯌꯥꯎꯔꯤꯕꯀꯣ ꯑꯩꯈꯣꯏ ꯒ꯭ꯔꯨꯞꯁꯤꯗ꯫ ꯁꯦ, ꯑꯅꯤꯈꯛ ꯀꯟꯅ ꯁꯨꯔꯤ ꯄꯨꯛ ꯊꯟꯅꯕ꯫ ꯆꯥꯛ ꯂꯥꯝꯕꯅ ꯂꯣꯏꯔꯦ꯫ ꯑꯌꯨꯛ ꯉꯟꯇꯥꯗꯒꯤ ꯆꯥꯛ ꯆꯥꯗꯉꯩ ꯂꯥꯛꯄꯅꯤ꯫ ꯑꯗꯨꯅꯅꯤ꯫ ꯍꯥꯎꯕ꯭ꯔꯣ? ꯄꯥꯟꯊꯣꯏꯕꯤꯒꯤ ꯈꯦꯆꯤꯅꯤ꯫ ꯁꯦ, ꯑꯩꯈꯣꯏ ꯄꯥꯔꯇꯤ ꯈꯔ ꯐꯝꯃꯤ꯫ ꯁꯣꯝꯗꯁꯨ ꯁꯨꯗꯣꯏ ꯇꯧꯔꯤꯗꯨ꯫ ꯆꯥꯛ ꯂꯥꯝꯃꯕꯣ ꯅꯪꯁꯨ? ꯑꯩꯒꯤꯔꯣ? ꯑꯩ ꯆꯥꯈꯤꯔꯣꯏ꯫ ꯑꯗꯣ ꯑꯩꯈꯣꯏ ꯍꯧꯖꯤꯛ ꯃꯌꯥꯝ ꯄꯥꯟꯊꯣꯏꯕꯤ ꯈꯨꯔꯨꯝꯅ ꯂꯣꯏꯔꯒ ꯉꯥꯏꯍꯥꯛ ꯔꯣꯍꯤꯠꯅ ꯃꯐꯝ ꯐꯖꯕ ꯑꯝꯗ ꯄꯨꯕꯤꯒꯦ ꯍꯥꯏꯀꯣ꯫ ꯑꯗꯨꯗꯨꯒꯤ ꯑꯩꯈꯣꯏ ꯆꯠꯂꯤꯅꯦ꯫ ꯆꯠꯂꯒ ꯑꯗꯨꯝ ꯐꯣꯇꯣ ꯀꯔꯤ ꯀꯔꯥꯡ ꯀꯥꯞꯄꯒꯤꯅꯦꯕ꯫ ꯑꯗꯣ ꯆꯠꯂꯦ꯫ ꯁꯥꯡꯉꯦ ꯁꯤꯒꯤ ꯂꯝꯕꯤꯁꯤꯁꯨ꯫ ꯑꯩꯗꯤ ꯑꯍꯥꯟꯕ ꯂꯥꯛꯏꯅꯦ ꯁꯤꯒꯤ ꯂꯝꯕꯤꯁꯦ꯫ ꯎꯕꯗꯁꯨ ꯌꯥꯝ ꯐꯖꯩꯌꯦꯕꯀꯣ꯫ ꯑꯗꯩ ꯆꯠꯂꯦ, ꯆꯠꯂꯒ ꯃꯐꯝ ꯌꯧꯔꯒ ꯃꯌꯥꯝ ꯃꯐꯝꯗꯣ ꯌꯧꯔꯒ ꯌꯦꯡꯍꯜꯂꯛꯑꯒꯦꯕꯀꯣ꯫ ꯃꯐꯝꯗꯣ ꯀꯌꯥꯝ ꯐꯖꯒꯦ ꯍꯥꯏꯗꯣ꯫ ꯑꯗꯣ ꯌꯥꯝ ꯐꯖꯕꯕꯨꯗꯤ ꯅꯠꯇꯦꯗ, ꯈꯥꯂꯤ ꯑꯩꯈꯣꯏꯒꯤ ꯄꯊꯦꯞ ꯑꯗꯨꯃꯥꯏꯅ, ꯍꯥꯏꯗꯤ ꯀꯩ ꯍꯥꯏꯗꯣꯏꯅꯣ, ꯁꯨꯃꯥꯏꯅ ꯑꯉꯧ ꯑꯉꯧꯕ ꯄꯥꯟꯕꯁꯦ ꯑꯁꯤꯒꯤꯁꯤ ꯉꯥꯛꯇ ꯄꯥꯜꯂꯦꯕ꯫ ꯍꯥꯏꯗꯤ ꯁꯨꯠ ꯇꯧꯕ ꯈꯣꯠꯄ ꯃꯌꯥꯝꯒ ꯁꯨꯠ ꯇꯧꯅꯔꯕꯅꯤꯅꯦ ꯁꯤ ꯃꯐꯝꯁꯦ ꯍꯧꯖꯤꯛ꯫ ꯑꯗꯨꯒ ꯆꯠꯇꯣꯏꯅꯦ꯫ ꯃꯥꯁꯨ ꯇꯧꯔꯨꯕ꯫ ꯑꯗꯨ ꯐꯣꯇꯣꯗꯣ ꯌꯦꯡꯍꯜꯂꯒ ꯑꯩꯈꯣꯏꯗ ꯆꯠꯂꯨꯁꯤꯔꯥ ꯍꯥꯏꯅ ꯑꯩꯈꯣꯏꯁꯦ ꯑꯗꯨꯝ ꯂꯥꯛꯑꯦ꯫ ꯑꯗꯣ ꯃꯌꯥꯝ ꯐꯖꯗ꯭ꯔꯁꯦ? ꯑꯁꯤꯁꯤꯒ ꯑꯩꯈꯣꯏ ꯅꯨꯡꯁꯥꯁꯦ ꯁꯥꯕꯅ ꯑꯩꯈꯣꯏ ꯐꯣꯇꯣꯁꯦ ꯅꯝꯕꯁꯦ ꯉꯝꯃꯛꯇ꯭ꯔꯦꯕ꯫ ꯅꯝꯃꯛꯄ ꯉꯝꯗ꯭ꯔꯦꯗꯤ ꯍꯥꯏꯔꯔꯣꯏꯒꯦ, ꯅꯝꯗꯤ ꯅꯝꯃꯛꯏ, ꯑꯃ ꯑꯅꯤꯈꯛ ꯅꯝꯃꯛꯏ꯫ ꯑꯗꯣ ꯌꯦꯡꯁꯦ ꯃꯐꯝꯁꯦ ꯌꯦꯡꯉꯨ꯫ ꯁꯝꯁꯦ ꯌꯥꯗ꯭ꯔꯦ꯫ ꯑꯩꯈꯣꯏ ꯁꯨꯇꯤꯡ ꯁ꯭ꯄꯣꯠꯇ ꯂꯥꯛꯑꯦ꯫ ꯕꯤꯅꯤꯇꯥ ꯉꯁꯤ ꯑꯦꯜꯕꯝ ꯀꯨꯝꯍꯜꯂꯅꯤ꯫ ꯅꯪꯒꯤꯅꯤꯅꯦ ꯂꯥꯛꯏꯁꯦ꯫ ꯃꯌꯥꯝ ꯀꯥꯏ ꯀꯥꯏ ꯄꯨꯁꯜꯂꯛꯏꯕ ꯈꯪꯗꯦꯕꯣ꯫ ꯉꯁꯥꯏꯒꯤ ꯍꯦꯡꯀꯤ꯫ ꯑꯩꯈꯣꯏ ꯍꯧꯖꯤꯛ ꯁꯨꯇꯤꯡ ꯂꯣꯏꯔꯦ꯫ ꯁꯨꯇꯤꯡ ꯂꯣꯏꯔꯦ, ꯑꯩꯈꯣꯏ ꯌꯨꯝ ꯑꯩꯈꯣꯏ ꯍꯧꯖꯤꯛ ꯌꯨꯝ ꯍꯟꯅꯕ ꯇꯧꯔꯦ꯫ ꯑꯗꯣ ꯑꯉꯥꯡ ꯈꯔ ꯃꯃꯥꯡꯗ ꯉꯥꯏ ꯉꯝꯗ꯭ꯔꯦ ꯑꯩꯈꯣꯏ꯫ ꯉꯁꯥꯏꯗꯒꯤ ꯂꯥꯎ ꯂꯥꯎꯗꯅ꯫ ꯑꯩꯈꯣꯏ ꯍꯧꯖꯤꯛ ꯍꯜꯂꯅꯤ꯫ ꯑꯩꯒꯤꯗꯤ ꯕꯤꯅꯤꯇꯥꯒꯤ ꯕ꯭ꯂꯣꯛ ꯍꯦꯛ ꯌꯥꯎꯕꯁꯦ ꯂꯥꯏꯕꯛ ꯐꯕ ꯑꯗꯨꯃꯥꯏꯅꯅꯤ꯫ ꯑꯩꯁ, ꯋꯥꯔꯤꯒꯗꯤ ꯂꯣꯏ ꯃꯝꯈ꯭ꯔꯦ ꯅꯪꯗꯨ ꯍꯥꯏꯔꯨꯕꯗꯤ꯫ ꯑꯩꯈꯣꯏ ꯍꯧꯖꯤꯛ ꯌꯥꯝꯅ ꯀꯨꯏꯅ ꯂꯩꯔꯛꯇ꯭ꯔꯦ, ꯅꯨꯡꯁꯥ ꯁꯥꯕꯅꯤꯅ, ꯑꯗꯨꯒ ꯊꯦꯡꯁꯨ ꯊꯦꯡꯖꯜꯂꯛꯑꯦ꯫ ꯀꯔꯤꯝ ꯆꯥꯗꯉꯩ ꯑꯩꯈꯣꯏ ꯂꯥꯛꯑꯦ꯫ ꯑꯗꯣ ꯑꯩꯈꯣꯏ ꯕꯥꯗ꯭ꯔꯤ ꯌꯧꯔꯦꯕꯀꯣ, ꯑꯩꯈꯣꯏꯒꯤ ꯁꯣꯔꯣꯛ ꯃꯆꯤꯟꯗꯣ, ꯑꯗꯣ ꯑꯩꯈꯣꯏ ꯆꯪꯉꯦ꯫ ꯒꯥꯔꯤꯗ ꯂꯥꯛꯄꯅꯤꯅ ꯍꯥꯂꯠꯁꯦ ꯌꯥꯗ꯭ꯔꯦ꯫ ꯑꯗꯣ ꯑꯩꯈꯣꯏꯁꯨ ꯍꯧꯖꯤꯛꯇꯨ ꯃꯤ ꯁꯨꯅꯗ꯭ꯔꯦꯕ, ꯑꯗꯨ ꯉꯥꯏꯔꯤ꯫ ꯑꯗꯣ ꯑꯩꯈꯣꯏ ꯑꯗꯣ ꯃꯌꯥꯝ ꯚꯤꯗꯤꯑꯣꯗꯤ ꯑꯩ ꯁ꯭ꯋꯥꯏꯗ ꯂꯣꯏꯁꯤꯟꯖꯔꯒꯦ ꯍꯧꯖꯤꯛꯀꯤ ꯑꯣꯏꯅ꯫ ꯃꯊꯪꯒꯤ ꯅꯦꯛꯁ ꯚꯤꯗꯤꯑꯣꯗ ꯑꯃꯨꯛ ꯐꯪꯅꯔꯁꯤ꯫ ꯑꯃ ꯀꯧꯕꯗ ꯁꯤꯗꯣꯔꯦ꯫ ꯑꯩꯈꯣꯏ ꯍꯧꯖꯤꯛ ꯑꯅꯤ ꯑꯃ ꯂꯥꯛꯇ꯭ꯔꯤ꯫ ꯁꯣ ꯃꯌꯥꯝ ꯚꯤꯗꯤꯑꯣꯁꯦ ꯁ꯭ꯋꯥꯏꯗ ꯂꯣꯏꯁꯤꯟꯖꯔꯒꯦ ꯑꯩꯒꯤ꯫ ꯕꯥꯏ꯫ ꯏꯆꯥ ꯕꯥꯏ ꯕꯥꯏ ꯇꯧꯔꯣ꯫ ꯕꯥꯏ ꯕꯥꯏ꯫ ꯕꯥꯏ꯫ ꯑꯩꯈꯣꯏ ꯂꯩꯍꯧꯔꯦ꯫ ꯕꯥꯎꯊꯣꯏ ꯍꯥꯎꯕ꯭ꯔꯣ ꯎꯐꯨꯟ? ꯕꯥꯏ꯫ ꯆꯪꯍꯧꯔꯒꯦ꯫ ꯕꯥꯏ꯫ ꯎꯐꯨꯟ ꯍꯥꯎꯕ꯭ꯔꯣ?